ꯆꯥ ꯁ꯭ꯋꯥꯏꯗ ꯌꯥꯎꯗ꯭ꯔꯥ ꯑꯗꯨꯗꯤ ꯆꯤꯡꯕꯤ ꯈꯞꯄꯛꯄ ꯀꯩꯅꯣ ꯑꯩꯈꯣꯏ ꯀꯥꯔꯒꯤ ꯊꯣꯡ ꯂꯣꯟꯁꯤꯟꯕꯒꯨꯝꯕ ꯑꯩ ꯇꯧ ꯆꯤꯡꯉꯦꯕ ꯑꯗꯒꯤ ꯁꯨꯃꯥꯏꯅ ꯊꯦꯡꯕꯒꯨꯝꯕ ꯆꯪꯉꯛꯄ ꯌꯥꯗꯦꯕ ꯃꯥ ꯊꯣꯛꯂꯛꯀꯗꯤ ꯗꯦꯂꯤꯚꯔꯤ ꯌꯥꯗꯦ ꯌꯦꯡꯉꯣ ꯌꯦꯡꯉꯣ ꯃꯈꯥꯗ ꯚꯤꯌꯨ ꯀꯧꯈꯠꯈꯤꯅꯣ ꯌꯥꯏ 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 ꯄꯨꯈꯠꯂꯣ ꯄꯨꯈꯠꯂꯣ ꯃꯃꯥꯡ ꯊꯥꯒꯠꯂꯣ ꯃꯈꯥꯗ ꯃꯈꯥꯗ ꯍꯧꯖꯤꯛ ꯇ꯭ꯔꯥꯎꯒꯤ ꯃꯥꯏꯀꯩꯗꯒꯤ ꯒꯣꯜ ꯑꯃ ꯍꯟꯗꯣꯛꯇꯨꯅ ꯍꯧꯖꯤꯛ 2-1ꯗ ꯂꯩꯔꯦ ꯍꯧꯖꯤꯛ ꯁꯦꯝꯕꯤꯈꯤꯕ ꯇ꯭ꯔꯥꯎꯒꯤ ꯖꯔꯁꯤ ꯅꯝꯕꯔ 10 ꯄ꯭ꯔꯤꯟꯁꯤꯄꯜ ꯑꯦꯃꯦꯒꯥ 2-1ꯗ ꯂꯩꯔꯦ ꯍꯟꯗꯔꯅꯣ ꯍꯥꯏꯂꯥꯏꯟ ꯁꯥꯟꯅꯔꯣ ꯍꯥꯏꯒꯠꯂꯣ ꯍꯥꯏꯒꯠꯂꯣ ꯑꯗꯨꯒ ꯅ꯭ꯌꯨ ꯕꯦꯔꯥꯛꯄꯨꯔꯒꯤ 3 ꯅꯝꯁꯜꯂꯨꯅꯦ ꯑꯃꯅ ꯕꯣꯜ ꯄꯥꯏꯗꯤ ꯈꯪꯕ꯭ꯔꯥ ꯅꯝꯁꯜꯂꯣ ꯍꯨꯏꯊꯨ ꯑꯍꯨꯝ ꯂꯥꯜꯂꯤ ꯀꯃꯥꯏꯅ ꯂꯥꯜꯂꯤꯅꯣ Hey, support! Run! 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 Back up, John! Hey, next man! Mark Heiger! Bajai, ball makapio. Don't play. Cancelo. Don't play, Trevor. Oi! You don't know fair play rule, huh? 나 pass tꯧꯒꯗꯕꯅꯦꯕ fair play rule ꯈꯪꯗꯕ꯭ꯔꯥ ꯀꯩꯅꯣ ꯕꯣꯜ ꯁꯥꯟꯅꯩꯅꯦ ꯑꯁꯤꯕꯨ ꯀ꯭ꯔꯤꯀꯦꯠ 6 ꯁꯦꯀꯟꯗ ꯇꯧꯁꯜꯂꯛꯑꯦꯕ
Neymar, Neymar. Hollywood. Vamos a hacerlo.